Yauri, Kungi Gatoge. Yerumam the Tarapi, Kungi Humto, we are joining. Yadrene, Hosikandi, Yam Tankrene. Ado I di young Kaigi and a Pibiro. Hoi, Natangairoko. Hoinine. Ne, Shimbotam the Bibiuga. Dajinamba, Casatuino. Eh, Tibia. Yerum let me number. Hoi, later minute. Hoine. Ada Dajinamba, I am Chaluki. Hoi. Kaidore harau lai dudi nambu siaga khulak pro. Ima, say nate diamond Pajaba Matinarpa. Adugine, Nasanpina, Harau Jarise, Pajaba Diamondo, Hagio, the name. Hey, Wariam Gangle, no Changu Muda Satum Goro Salu. Imane, Ledak Matili, I tell the gi, Poche Leduki. Canada Jack Toga. Darling boy, that's a look at Dalimba Mabo Dalimbo. Eh, Tibia. Kaili again. Dalimba Mabuk later. Imadi Makagi Netan Powder, Maruki Sentimasaki. Oh, Adoke again. Ado Dalimba. Nangi piro amopalera de putoro. I like Asida Subira Mageva. Ya Anida, Piggy Wadi, Imadun Swellage. Maboxea, Han Oirabane, Mabokna Tabaxum Tobudo. I am Mangam deba. Adunane, I like Asida Losubira Mageva, Putoro over pissing do. Machine Anshidiva, Mahanangam the dear Yadavan. Hoi, let him go to there. I look togi. Hoi. Se, Toby se. Tomba, law, imung the layer shell. Say, please, Susan.
ꯍꯣꯏ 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 ꯑꯩ ꯊꯣꯛꯂꯛꯑꯦ ꯉꯥꯛꯇꯪ ꯂꯩꯔꯝꯃꯨꯀꯣ ꯍꯣꯏ ꯐꯔꯦ ꯑꯩ ꯊꯝꯃꯒꯦꯀꯣ ꯑꯗꯨꯗꯤ ꯉꯥꯏꯍꯥꯛꯇꯪ ꯐꯝꯃꯨ ꯏꯃꯥꯒ ꯋꯥꯔꯤ ꯑꯃꯇ ꯁꯥꯁꯤ ꯀꯩ ꯋꯥꯔꯤꯅꯣ ꯏꯃꯥ 이마수 아할 오이셀락래 까양 꾸이나 싹쿰제 세나다나 레요 하이노 ꯑꯁ ꯑꯩꯈꯣꯏ ꯏꯃꯥꯁꯤꯗꯤ ꯆꯥꯛꯀꯤ ꯋꯥꯕꯨ ꯊꯣꯏꯕꯤꯅꯁꯨ ꯑꯗꯨꯝ ꯂꯥꯛꯑ ꯊꯣꯡꯉꯤꯗꯨꯗꯤ 아두 오이라가나 토이비지 이마 오이라시다나 ꯑꯁ ꯃꯤ ꯂꯩꯀꯥꯏꯒꯤ ꯏꯆꯟꯗꯨꯕꯨ 레까이 마세 롱나 야데디 까나나 하이 ꯑꯁ 하이마 토이비야 낭 라이라 ꯍꯣꯏ ꯃꯕꯣꯛ ꯃꯕꯣꯛ ꯑꯩ ꯁꯦꯝꯕꯤꯒꯦ ꯃꯕꯣꯛ ꯗꯥꯂꯦꯝꯕꯒ ꯀꯩ ꯋꯥꯔꯤ ꯁꯥꯟꯅꯔꯝꯃꯤꯅꯣ 아두부로 너희 달렘바세 누피 티비라게 또봐 ꯅꯨꯄꯤꯗꯤ ꯀꯅꯥꯅꯣ ꯃꯕꯣꯛ 레이 마복나네 얌나 빰자바 눅시크라바 누피 마사니 마삭가디 하자 그러자니 ꯑꯌꯣ 하이마 ꯀꯩꯗꯧꯒꯦ ꯊꯣꯏꯕꯤ ꯑꯁ 미래람다 록조살로 ꯍꯣꯏ ꯏꯃꯥ 이마이 피만 낭부 땀나 떠고 야드라 낭부 ꯑꯁ 납살로 ꯃꯁꯤ ꯑꯉꯥꯡꯁꯤꯗꯤꯕ ꯈꯔ ꯌꯦꯡ ꯇꯧ ꯌꯥꯗ꯭ꯔꯣ ꯃꯕꯣꯛ ꯗꯥꯂꯦꯝꯕ ꯑꯩ ꯆꯠꯂꯒꯦ 하이마 까야드 망아우 티그라바 앙앙 노네스 ꯊꯣꯏꯕꯤ 예 ꯊꯣꯏꯕꯤ ꯑꯦ ꯗꯥꯂꯦꯝꯕ ꯀꯥꯈꯠꯂꯣ ꯂꯥꯛꯑꯣ ꯌꯥꯔꯅꯤꯗ ꯀꯥꯈꯠꯂꯔꯣꯏꯒꯦ ꯑꯩ ꯌꯨꯝꯗ ꯊꯕꯛ ꯈꯔꯁꯨ ꯂꯩꯍꯧꯋꯦꯕ ꯅꯪꯒꯤ ꯐꯣꯟꯁꯦ ꯊꯤꯟꯕ ꯂꯥꯛꯄꯅꯦ ꯑꯩ ꯁꯦ ꯑꯩꯗꯤ ꯉꯁꯥꯏ ꯀꯥꯎꯔꯝꯃꯦꯗꯅ ꯗꯥꯂꯦꯝꯕ ꯀꯩꯗꯧꯔꯒꯦ ꯀꯩꯁꯨ ꯇꯧꯗꯦꯗ ꯊꯣꯏꯕꯤ ꯑꯩ ꯆꯠꯂꯒꯦꯀꯣ ꯍꯣꯏ ꯀꯩꯗꯧꯕ ꯊꯣꯛꯂꯛꯏꯅꯣ ꯑꯁ ꯀꯩꯗꯧꯔꯒꯦ ꯍꯥꯏꯁꯦ ꯅꯪ ꯆꯪꯉꯝꯃꯟꯗꯕꯗꯨꯗ ꯊꯣꯛꯂꯛꯄꯅꯦ ꯑꯗꯣ ꯍꯧꯖꯤꯛꯀꯤꯗꯨꯕꯨ ꯀꯅꯥꯅꯣ ꯅꯪ ꯈꯪꯗ꯭ꯔꯣ ꯍꯥꯏꯁꯦ ꯑꯩꯈꯣꯏꯒꯤ ꯃꯅꯤꯡ ꯂꯩꯀꯥꯏꯒꯤ ꯃꯕꯣꯛ ꯑꯌꯤꯡꯕꯤꯒꯤ ꯃꯆꯥꯅꯦ ꯃꯔꯪꯒ ꯌꯥꯝ ꯃꯣꯛꯈ꯭ꯔꯖꯥꯠꯅꯦ ꯊꯕꯛꯁꯨ ꯑꯐ ꯑꯐꯪꯕꯁꯨ ꯌꯦ ꯑꯗꯨꯒꯅꯦ ꯑꯉꯥꯡꯁꯨ ꯇꯨꯏꯁꯟ ꯇꯧꯋꯦ ꯁꯦꯟ ꯇꯥꯟꯕꯁꯨ ꯌꯥꯝ ꯀꯜꯂꯦ ꯑꯩꯗꯤ ꯃꯥꯁꯦ ꯌꯥꯝ ꯅꯨꯡꯁꯤꯖꯥꯠꯅꯦ ꯑꯁ ꯌꯥꯔꯦꯍꯦ ꯏꯕꯦꯝꯃ ꯅꯪꯁꯨ ꯌꯥꯝ ꯍꯦꯟꯖꯟꯒꯅꯨ ꯑꯌꯥ ꯌꯥꯝ ꯍꯦꯟꯖꯜꯂꯕꯣ ꯍꯥꯏꯁꯦ ꯍꯦꯟꯗꯦ ꯑꯗꯣ ꯆꯥꯛ ꯆꯥꯅꯕ ꯇꯧꯔꯁꯤ ꯂꯥꯛꯑꯣ ꯍꯣꯏ 이봉원 난 가다이 살루이노 이마 ꯑꯩ ꯊꯣꯏꯕꯤ ꯍꯣꯏꯗ ꯃꯥꯒꯤ ꯐꯣꯟ ꯊꯤꯟꯕ ꯆꯠꯂꯨꯕꯅꯦ
Abemma sak puloi grabo. Sak loirene. Sana batausi. Thiengabani. Hai, nangbu sak thiroro. Hoi ima, thiro ja thonu butoroje. ꯑꯩꯁꯦ ꯑꯉꯥꯎꯕꯤ ꯍꯥꯏꯕꯗꯣ ꯑꯣꯏꯔꯦ ꯃꯥꯒꯤ ꯋꯥꯈꯜꯗ ꯑꯗꯣ ꯀꯅꯥꯅꯣ ꯍꯥꯏꯕ ꯅꯪꯕꯨ ꯉꯥꯎꯍꯜꯂꯤꯕ ꯃꯤꯗꯣ ꯂꯩ ꯍꯥꯏꯗꯣꯛꯄ ꯌꯥꯗꯦ ꯀꯣꯟꯅ ꯈꯪꯉꯣ ꯐꯣꯡꯗꯣꯛꯇ꯭ꯔꯤꯌꯦ 이베마 ꯅꯪꯗꯤ ꯌꯥꯝ ꯍꯦꯟꯖꯜꯂꯝꯃꯤꯅ ꯑꯩꯒ ꯆꯍꯤ ꯈꯔ ꯊꯦꯡꯅꯔꯨꯗꯕꯁꯤꯗ ꯌꯥꯔꯦ ꯏꯕꯦꯝꯃ ꯆꯍꯤ ꯈꯔ ꯀꯥꯏꯅꯒ ꯍꯥꯏꯌꯦ ꯆꯞ ꯆꯥꯅꯅꯦ ꯆꯍꯤ 3 ꯐꯥꯔꯕꯅꯦ ꯃꯤ ꯃꯆꯥꯗꯤ ꯁꯦꯟ ꯄꯥꯏꯕꯅꯤꯅ ꯃꯤꯔꯝꯗ ꯂꯩꯈ꯭ꯔꯦꯗꯣ ꯑꯗꯨꯝ ꯃꯤꯔꯝꯗ ꯂꯩꯈ꯭ꯔꯣ ꯌꯥꯗ꯭ꯔꯣ ꯀꯩꯗꯧ ꯊꯣꯛꯂꯛꯏꯅꯣ ꯑꯁ ꯋꯥꯔꯤꯁꯦ ꯅꯨꯡꯉꯥꯏꯔꯀꯥꯟꯗ ꯇꯣꯛꯑꯁꯦ ꯑꯗꯣ ꯅꯣꯏ ꯍꯦꯔꯣꯗꯣ ꯀꯔꯝ ꯀꯥꯟꯗ ꯈꯪꯅꯍꯟꯗꯣꯏꯅꯣꯕ ꯌꯥꯝ ꯑꯊꯨꯕꯤꯗ ꯈꯪꯍꯜꯂꯛꯑꯒꯦ ꯍꯜꯂꯣ ꯍꯣꯏ ꯍꯣꯏ ꯑꯩ ꯂꯥꯛꯑꯒꯦ ꯑꯗꯣ ꯊꯣꯏꯕꯤ ꯑꯩ ꯆꯠꯂꯒꯦ ꯌꯨꯝꯗ ꯏꯅꯦ ꯍꯣꯏ ꯂꯥꯛꯑꯦꯌꯦ ꯅꯣꯡꯃ ꯐꯖꯅ ꯄꯨꯜꯂꯁꯤꯀꯣ ꯍꯣꯏ ꯍꯣꯏ ꯑꯩ ꯆꯠꯂꯦ ꯑꯩ ꯆꯠꯂꯦꯀꯣ ꯑꯩ ꯌꯧꯔꯦꯀꯣ ꯑꯁꯤꯒꯤ ꯍꯩꯅꯈꯤꯗ꯭ꯔꯕ ꯅꯨꯄꯥꯁꯦ ꯑꯃꯨꯛ ꯂꯩꯔꯝꯃꯤꯅꯦ ꯀꯃꯥꯏꯅ ꯇꯧꯗꯣꯏꯅꯣ ꯇꯣ ꯂꯩ ꯂꯩꯁꯅꯥ ꯑꯝꯇ ꯉꯥꯏꯈꯣ ꯀꯩꯗꯧꯔꯒꯦ ꯀꯔꯤꯅꯣ ꯑꯗ ꯌꯥꯝ ꯁꯥꯎꯔꯤꯗꯨ ꯂꯩꯁꯅꯥ ꯏꯇꯥꯎ ꯅꯨꯄꯤ ꯍꯥꯏꯁꯤꯗꯤ ꯁꯥꯎꯔ ꯐꯖꯕ ꯍꯦꯟꯕꯅꯤ ꯏꯇꯥꯎ ꯁꯛꯁꯤꯡꯁꯤꯒ ꯎꯁꯤꯠꯇꯕ ꯑꯩꯒꯤ ꯈꯨꯗꯥꯡ ꯑꯄꯥꯏꯕ ꯁꯥꯗꯅ ꯑꯩꯁꯤ ꯅꯨꯄꯤꯅꯦꯅ ꯎꯁꯤꯠꯇ꯭ꯔꯤꯅꯤꯅꯦ ꯑꯩꯁꯤꯕꯨ ꯄꯪꯌꯥꯗ ꯌꯥꯕ ꯑꯣꯏꯅ ꯎꯕ꯭ꯔꯥ ꯍꯥ ꯁꯛꯁꯤꯒ ꯀꯔꯤꯁꯨ ꯂꯩꯇꯕ ꯅꯪꯅ ꯑꯩꯒꯤ ꯃꯥꯏꯗ ꯈꯨꯄꯥꯡ ꯊꯥꯕ ꯁꯥꯔꯗꯅ ꯅꯪ ꯑꯩꯅ ꯀꯩꯗꯧꯔꯛꯈꯤ ꯏꯇꯥꯎ ꯅꯨꯄꯤ ꯍꯥꯏꯁꯤꯗꯤ ꯐꯥꯔꯒ ꯂꯧꯕꯅ ꯍꯦꯟꯅ ꯅꯨꯡꯁꯤꯕ ꯍꯦꯟꯕꯅꯤ ꯏꯇꯥꯎ ꯑꯗꯨꯕꯨꯗꯤ ꯌꯥꯗ꯭ꯔꯗꯤ ꯐꯥꯕ ꯇꯥꯔꯦꯗꯅ ꯁꯦ 이베마 ꯍꯣꯏꯅꯦ ꯆꯥꯔꯁꯦ ꯍꯣꯏ ꯍꯥꯎꯗꯧ ꯃꯥꯜꯂꯤꯍꯦ ꯆꯥꯔꯁꯦ ꯌꯥꯔꯦ Thebe, 신주 자람이로. ꯍꯣꯏ ꯗꯥ ꯆꯤꯡꯂꯦꯝꯕ ꯗꯥ ꯆꯤꯡꯂꯦꯝꯕꯁꯨ ꯆꯥꯈꯤꯁꯤ ꯂꯥꯛꯑꯣ 야니다. 아이디 자로이게. 이분의 타박할 줄 내호해봐. 아두데 이절라기고 Thebe. ꯍꯣꯏ ꯗꯥ ꯂꯦꯝꯕ ꯅꯪ ꯊꯕꯛ ꯌꯥꯝꯃꯟꯗꯅ ꯉꯥꯎꯔ ꯆꯠꯈꯤꯅꯤꯀꯣ ꯑꯗꯨꯃꯥꯏꯅꯒ ꯇꯧꯔꯗꯤ ꯑꯩꯗꯤ ꯃꯥꯡꯖꯔꯦꯗꯅ ꯀꯩꯅꯣ ꯃꯥꯡꯖꯔꯦꯕꯣ ꯀꯩꯁꯨ ꯅꯠꯇꯦꯍꯦ ꯆꯥꯔꯨꯁꯦ
Dalemba, kay tahawrage? Kashu tawdeda. Sum Sanju loge tawba. Ine Sanju yang hegada pibiro ba. Hoi hoi bungo. Ibungo, nangi Sanju sida leirese. Haima, taadine he. Ibungo, nangi Sanju sida leirene. Dalemba, Sanju yomba loira male. Ha. Hoi. Ibungo, Sanjugi sen piramdrine. Ika hawu ka oide ine. Ine silere. Dalemba, kay sa toy no? Ay shunoi de lage toromine. Ado. Ay shunangonda kenom hangi toromine. Kay no Dalemba? Ngarang nanga Sanju jamina ramado. Kanano dubo. Dalemba, nang adu khangdra hasa. Nahansu akoy da thengnai dudi. Hoine. Ngahan noida thengnakhre khangine. Ado kanano di khangdedana. Ai di Dalemba na khangbra na khalline. Khangdebo. Ado kanano ba. Sum ko thotana lere. Ho, Laisna ni Laisna. Laisna haidi. Kanano ai khangdrebo. Se phajanam ta hayo ba. As, akoy nang hawai angang oingay da punna sanaminakpa as Dalemba da daching ko budo he. Oh. Class 10 loiraga mapalam da lekhibuduro. Hoi. Is adudi kana khangni ge. Hana mana thikhriba khuthiduga aduga hojina phajariba khuphasajiga kaidei khangani ge ne. Howjiti khaba natro? Kaino manam to khleisina. Ho khangye. Ado Dalemba. Dalemba. Ha. Ai di phajadro. Di krele. Dalemba, nang ngai ko jamina se. Laisna. Kaina. Da, noi sha she. Kari, saya ba. Namai du ko pa thajulu na. Laisna. Nang din nupine na aina kem tawidabni. Adu budum hinjaladi. Phar ga lobang mamini habse nang kaw ko. Ha hayo. Sak nang na ai lo ba. Phangani soitre. Ita, mage khonda sibokti hautre he. Phai. Aina kari tawpa ngamaga habdo. Nang yemo. Adubu. Lami lam khang jathopada khar sekhilo. Sakta asiga. Ita, sidi itaogi haina bidona pangthokuna phari ni ta. Matang thengnabada soidrabani. Adu oirabadi mase itaogi oredani ta.
ko ise tasing ang hawba. Asuk nungsiba nang siya. Lamnan ba kanagi oy kitra haina pakat pasu pawe. Nang siya. Lekay gi isen ni haina kan basu ngamdi. Ay bu karam na phondok tuino. Ay bu ngam gadra ne. Hera. Thebi tik ta haila lore. Hello? Nalenba. Hello, Thebi. How? Kaidorage Nalenba? Aido. Nangona kinom ta hage tobani. Ado nang lana di logunu ko. Lauroye. Kai warino? Kano ne Thebi. Kona hairage da Thebi. Hauji dum hairo kaino. Hayeng oina hairage ba. Hoi, hayeng oina hairo dudi. Aduri thamage ko. Hoi hoi. Magise ayonda ka nusi ayrak ti salo. Mandi mali he mai mawong do. As haraw mo na si dore. Nusi kay naga hayra di ay di kay kumda ba. Hera adugi bu ay sunang bu nusi na hekta halor. As ayeng je tumba ka yadang mandre. Tumba chaba khangdana uduna talaire nungshiba nangi shaktamno nungshiba nangi shaktamno kanade tumurage Nalenba, good night. Kari pakang nuni ng buna may adugson ba di? Pakang nang nahuda na, lay sabi ay nahugadra, hugadra. Wakan kasi yam nungay da. Kana de chat lagi. Mabo. Haima, Thoibia, nang la iro. Hoi mabo, Nalenba bu lagi bro. Laibani. Sangu. Hoi mabo. Nalenba! Nalenbo! Oh, tare. Thebi, aishu nangona phone toge toromne. Phamosida. Ado Nalenba, nang na haine habdo hairodana. Thebi. Aina haidi wasa. Nang lana di logonu ko. Maron thuktraba egi thamoise. Ngasidi maron lolopugum toy. Kanasu khanganda
ꯊꯃꯣꯏꯗ ꯐꯨꯝꯗꯨꯅ ꯊꯝꯕꯁꯦ ꯑꯩ ꯌꯥꯝꯅ ꯋꯥꯏ ꯊꯣꯏꯕꯤ ꯑꯩ ꯂꯩꯁꯅꯥꯕꯨ ꯊꯃꯣꯏ ꯁꯦꯡꯅ ꯅꯨꯡꯁꯤ ꯑꯗꯣ ꯊꯣꯏꯕꯤ ꯅꯪ ꯃꯍꯥꯛ ꯎꯅꯅꯕ ꯑꯝꯇ ꯁꯤꯟꯕꯤꯔꯛꯀꯦꯔꯥ ꯍꯣꯏ ꯑꯩ ꯁꯤꯜꯂꯛꯑꯒꯦ ꯑꯗꯣ ꯂꯥꯂꯦꯝꯕ ꯑꯩ ꯆꯠꯂꯒꯦ 수어가 ꯊꯃꯣꯏꯗ ꯁꯩꯅꯥ ꯄꯤꯔꯒ ꯂꯩꯒꯗꯧ ꯃꯍꯨꯠꯇꯤ ꯄꯥꯝꯃꯤ ꯄꯣꯠꯇꯣ ꯉꯁꯤꯃꯛ ꯄꯥꯡꯊꯣꯛꯁꯤ ꯀꯩꯗꯧꯔꯒꯦ ꯃꯔꯨꯞ ꯅꯪꯕꯣ ꯃꯇꯝꯗꯨꯅ ꯑꯩꯅ ꯉꯥꯏꯔꯤꯁꯤ ꯍꯥꯏ ꯍꯥꯏꯅꯔꯤꯉꯩꯗ ꯂꯥꯛꯄ ꯂꯥꯛꯑꯦꯗꯣ ꯂꯩꯁꯅꯥ ꯉꯁꯤꯗꯤ ꯑꯩ ꯈꯨꯠꯇꯒꯤ ꯀꯅꯥꯅ ꯀꯟꯕ ꯉꯝꯒꯅꯤ ꯅꯣ ꯀꯩꯅꯣ ꯗꯥꯄꯔꯤ ꯅꯪ ꯇꯧꯏꯗꯨꯕꯣ ꯀꯅꯥ ꯂꯩꯒꯦ ꯊꯥꯗꯣ ꯍꯥꯏꯔꯦ ꯗꯥꯄꯔꯤ ꯀꯩꯅꯣ ꯅꯪ ꯇꯧꯏꯗꯨꯕꯣ ꯊꯥꯗꯣ ꯀꯅꯥ ꯂꯩꯒꯦ ꯑꯝꯇ ꯀꯟꯕꯤꯌꯣ ꯗꯥꯄꯔꯤ ꯊꯥꯗꯣ ꯍꯥꯏꯕꯅꯤ
ꯀꯩꯅꯣ ꯑꯃꯨꯛ ꯃꯪꯉ ꯐꯝꯃꯤꯗꯨꯅ? ꯀꯩꯁꯨ ꯇꯧꯗꯦꯗ. ꯏꯃꯥ ꯍꯣꯏꯗꯤ ꯂꯩꯇ꯭ꯔꯣ? ꯂꯩꯇꯤꯌꯦ. ꯀꯩꯊꯦꯜ ꯆꯠꯈꯤꯌꯦ. ꯊꯣꯏꯕꯤ, ꯀꯩꯗꯧꯔꯒꯦ ꯅꯪꯕꯣ? ꯍꯛꯆꯥꯡ ꯅꯨꯡꯉꯥꯏꯇꯕ꯭ꯔꯣ? ꯀꯩꯁꯨ ꯇꯧꯗꯦꯗ. ꯑꯗꯣ ꯅꯪꯅ ꯂꯥꯛꯄꯁꯦ ꯇꯥꯟ ꯌꯥꯝꯅ ꯆꯥꯔꯦ. ꯅꯪꯉꯣꯟꯗ ꯋꯥ ꯑꯃ ꯍꯥꯏꯒꯗꯕ ꯂꯩ. ꯑꯁ, ꯅꯪꯒꯤ ꯋꯥꯒ ꯂꯥꯏꯔꯦ. ꯑꯩꯒꯤ ꯋꯥꯁꯦ ꯑꯝꯇ ꯇꯥꯈꯣ. ꯀꯔꯤ ꯋꯥꯅꯣ? ꯊꯣꯏꯕꯤ, ꯑꯩ ꯀꯅꯥꯒꯨꯝꯕ ꯑꯃꯕꯨ ꯊꯃꯣꯏ ꯁꯦꯡꯅ ꯅꯨꯡꯁꯤꯔꯨꯔꯦ. ꯑꯩꯒꯤ ꯊꯃꯣꯏꯗ ꯃꯥꯒꯤ ꯃꯃꯤ ꯅꯠꯇꯅ ꯑꯇꯣꯞꯄ ꯀꯅꯥꯒꯨꯝꯕ ꯑꯃꯒꯤ ꯃꯃꯤ ꯇꯥꯎ ꯍꯥꯏꯕ ꯑꯩ ꯌꯥꯗ꯭ꯔꯦ. ꯃꯥꯕꯨ ꯑꯩꯅ ꯅꯨꯡꯁꯤ. ꯃꯥꯅꯗꯤ ꯈꯪꯕꯤꯔꯝꯒꯗ꯭ꯔꯥ ꯈꯪꯕꯤꯔꯝꯃꯣꯏꯗ꯭ꯔꯥ ꯑꯩ ꯈꯪꯗꯦ. ꯑꯗꯣ ꯅꯪꯅ ꯃꯇꯦꯡ ꯈꯤꯇ ꯄꯥꯡꯕꯤꯌꯨ. ꯑꯩꯅ ꯀꯃꯥꯏ ꯄꯥꯡꯉꯣ ꯍꯥꯏꯅꯣ? ꯑꯩ ꯅꯪꯒꯤꯗꯃꯛ ꯃꯇꯦꯡ ꯁꯣꯏꯗꯅ ꯄꯥꯡꯒꯦ. ꯀꯅꯥꯅꯣ ꯃꯤꯁꯛꯇꯣ? ꯅꯪꯅ ꯈꯪꯕ ꯃꯤꯅꯦ. ꯑꯩꯅ ꯈꯪꯕ? ꯀꯅꯥꯅꯣ ꯍꯥꯏꯁꯦ? ꯑꯇꯩ ꯀꯅꯥꯁꯨ ꯅꯠꯇꯦ, ꯗꯥ ꯆꯤꯡꯂꯦꯝꯕꯅꯦ. ꯊꯣꯏꯕꯤ, ꯑꯝꯇ ꯃꯇꯦꯡ ꯄꯥꯡꯕꯤꯌꯣꯕ. ꯑꯩ ꯁꯨꯃꯥꯏꯅ ꯂꯩꯕꯁꯦ ꯑꯩ ꯌꯥꯝ ꯋꯥꯔꯦꯕ. ꯂꯩꯁꯅꯥ, ꯑꯩꯁꯨ ꯂꯩꯁꯥꯕꯤꯅꯤ. ꯑꯩꯁꯨ ꯅꯪꯒꯤ ꯑꯋꯥꯕ ꯈꯪꯉꯤ. ꯑꯩ ꯁꯣꯏꯗꯅ ꯅꯪꯒꯤ ꯃꯇꯦꯡ ꯄꯥꯡꯒꯅꯤ. ꯄ꯭ꯔꯣꯃꯤꯁ. ꯑꯁꯦꯡꯕꯩꯔꯥ? ꯊꯦꯡꯀ꯭ꯌꯨ ꯊꯣꯏꯕꯤ, ꯊꯦꯡꯀ꯭ꯌꯨ. ꯑꯗꯣ ꯃꯥꯕꯨ ꯈꯪꯅꯕꯒ ꯂꯩꯖꯥꯠꯂꯣ? ꯅꯪ ꯈꯪꯕ꯭ꯔꯣ? ꯈꯪꯗꯤꯌꯦ. ꯂꯩꯔꯝꯃꯣꯏꯗ. ꯑꯗꯨꯗꯤ ꯅꯪꯅ ꯌꯥꯅꯕ ꯈꯔ ꯁꯤꯜꯂꯛꯑꯣꯀꯣ. ꯍꯣꯏ, ꯁꯤꯜꯂꯛꯑꯒꯦ. ꯑꯗꯣ ꯑꯩꯁꯨ ꯆꯠꯂꯒꯦ. ꯍꯌꯦꯡ ꯑꯃꯨꯛ ꯂꯥꯛꯀꯦ. ꯑꯗꯨꯗꯤ ꯆꯠꯂꯒꯦꯀꯣ. ꯉꯁꯤꯁꯦ ꯑꯩꯒꯤ ꯄꯨꯛꯅꯤꯡ ꯋꯥꯈꯜꯁꯦ ꯏꯔꯥꯡ ꯂꯥꯡꯇꯛꯅꯩ. ꯃꯥꯒꯤ ꯅꯨꯡꯁꯤ ꯋꯥꯈꯜꯗ ꯑꯉꯥꯎꯕꯤ ꯍꯥꯏꯕꯗꯣ ꯑꯩ ꯑꯣꯏꯔꯦ. ꯐꯣꯡꯗꯣꯛꯇꯕ ꯅꯨꯡꯁꯤꯕꯁꯦ ꯑꯣꯟꯊꯣꯛꯅ ꯋꯥꯈ꯭ꯔꯦꯗ. ꯗꯥ ꯆꯤꯡꯂꯦꯝꯕ, ꯒꯨꯗ ꯅꯥꯏꯠ. ꯍꯜꯂꯣ. ꯊꯣꯏꯕꯤ, ꯉꯔꯥꯡꯗꯒꯤ ꯑꯩ ꯅꯪꯕꯨ ꯀꯣꯜ ꯇꯧꯕꯅꯦ. ꯅꯪ ꯐꯣꯟ ꯑꯣꯐ ꯂꯩꯅ. ꯅꯪ ꯑꯩꯈꯣꯏꯗꯁꯨ ꯂꯥꯛꯇꯦ. ꯀꯩꯗꯧꯔꯒꯦ ꯅꯪꯕꯣ? ꯉꯔꯥꯡꯗꯣ ꯑꯩ ꯐꯣꯟꯗꯣ ꯌꯥꯔꯨꯗ꯭ꯔꯕ, ꯑꯗꯨꯒꯤꯅꯦ. ꯑꯗꯣ ꯑꯩꯅ ꯍꯥꯏꯌꯣ ꯍꯥꯏꯕꯗꯣ ꯍꯥꯏꯈ꯭ꯔꯕꯣ? ꯍꯥꯏꯗ꯭ꯔꯤꯌꯦ. ꯍꯣꯔꯦꯟ ꯃꯥ ꯑꯩꯈꯣꯏꯗ ꯂꯥꯛꯀꯅꯤ. ꯑꯗꯨꯗ ꯍꯥꯏꯔꯒꯦ. ꯍꯌꯦꯡ ꯅꯕꯥꯅꯤ ꯎꯅꯅꯕꯁꯨ ꯑꯩ ꯁꯤꯜꯂꯛꯑꯒꯦ. ꯍꯣꯏ ꯍꯣꯏ. ꯐꯔꯦ ꯐꯔꯦ, ꯑꯗꯨꯗꯤ ꯊꯝꯃꯒꯦꯀꯣ. ꯅꯈꯣꯏꯅꯤꯒꯤ ꯄꯟꯊꯨꯡ ꯎꯔꯒ ꯑꯩ ꯄꯦꯟꯊꯣꯛꯑꯒꯦꯀꯣ.
ꯊꯣꯏꯕꯤ ꯊꯣꯏꯕꯤ ꯑꯇꯣꯝꯕ ꯅꯣꯏꯆꯦꯗꯤ ꯆꯤꯆꯦꯗꯤ ꯃꯅꯨꯡꯗ ꯂꯩꯍꯧꯕꯅꯦ ꯅꯪ ꯇꯨꯏꯁꯟ ꯆꯠꯇꯣꯏꯔꯣ ꯍꯣꯏ ꯅꯪ ꯂꯥꯛꯏꯔꯣ ꯍꯣꯏ ꯀꯥꯈꯠꯂꯣ ꯂꯥꯛꯑꯣ ꯊꯝꯃꯅꯨ ꯑꯗꯨꯝ ꯀꯥꯈꯠꯂꯣ ꯂꯥꯛꯑꯣ ꯆꯪꯁꯤ ꯂꯥꯛꯑꯣ ꯐꯝꯃꯣ ꯁꯤꯗ ꯀꯥꯏ ꯆꯠꯂꯨꯏꯅꯣ ꯅꯪꯕꯣ ꯏꯅꯦ ꯍꯣꯏꯗ ꯆꯠꯂꯨꯕꯅꯦ ꯑꯩꯈꯣꯏꯗ ꯂꯥꯛꯄꯗꯤ ꯀꯩ ꯆꯥꯁꯤꯒꯦ ꯑꯁ ꯆꯥꯕꯒ ꯂꯥꯏꯔꯤ ꯑꯗꯣ ꯑꯩꯅ ꯍꯥꯏꯌꯣ ꯍꯥꯏꯕꯗꯣ ꯍꯥꯏꯈ꯭ꯔꯕꯣ ꯎꯅꯕꯗꯣ ꯃꯥꯗꯣ ꯀꯔꯝ ꯀꯥꯟꯗ ꯁꯪꯉꯦ ꯍꯥꯏꯒꯦꯕ ꯍꯥꯏꯈ꯭ꯔꯕꯅꯦ ꯍꯌꯦꯡ ꯎꯅꯁꯦ ꯍꯥꯏꯔꯛꯄꯅꯦ ꯑꯌꯥ ꯑꯁꯦꯡꯕꯩꯔꯣ ꯊꯣꯏꯕꯤ ꯍꯥꯏꯈ꯭ꯔꯕꯅꯦ ꯍꯌꯦꯡ ꯎꯅꯕ ꯆꯠꯅꯕ ꯗ꯭ꯔꯦꯁ ꯈꯜꯂꯣ ꯑꯗꯣ ꯍꯌꯦꯡꯁꯦ ꯑꯩꯕꯨ ꯀꯩ ꯁꯦꯠꯂꯣ ꯍꯥꯏꯅꯣ ꯐꯅꯦꯛ ꯁꯦꯠꯂꯣ ꯂꯦꯝꯕꯗꯤ ꯐꯅꯦꯛ ꯁꯦꯠꯄ ꯌꯥꯝ ꯄꯥꯝꯖꯕꯅꯦ ꯍꯣꯏ ꯑꯗꯣ ꯑꯁꯦꯡꯕꯒꯤ ꯎꯅꯁꯦꯗꯤ ꯍꯥꯏꯔꯛꯏꯀꯣ ꯍꯣꯏꯍꯦ ꯑꯩꯅ ꯑꯃꯨꯛ ꯐꯥꯒꯤ ꯇꯧꯈꯤꯗ꯭ꯔꯣ ꯍꯣꯏꯅꯦ ꯑꯗꯨꯕꯨꯗꯤ ꯑꯗꯣ ꯆꯠꯄꯗꯣ ꯅꯪꯒ ꯄꯨꯟꯅ ꯆꯠꯃꯤꯟꯅꯁꯤꯀꯣ ꯅꯕꯥꯅꯤꯅ ꯔꯣꯃꯥꯟꯁ ꯇꯧ ꯂꯩꯔꯒ ꯑꯩꯅ ꯀꯞꯄꯒ ꯂꯩꯌꯣ ꯍꯥꯏꯔꯣ ꯀꯩꯅꯣ ꯈꯪꯗꯦꯅꯦ ꯑꯁ ꯌꯥꯔꯦꯍꯦ ꯅꯪꯒꯤ ꯀꯥꯔꯟꯗꯣ ꯑꯃꯨꯛ ꯑꯩ ꯍꯌꯦꯡ ꯎꯅꯕ ꯆꯠꯅꯕ ꯗ꯭ꯔꯦꯁ ꯈꯜꯂꯨꯈꯤꯒꯦ ꯆꯠꯂꯨꯈꯤꯒꯦꯀꯣ ꯆꯠꯂꯦꯍꯦ Hello, Thibi. Kay lerage? ꯂꯩꯁꯅꯥꯗꯣ ꯍꯥꯏꯈ꯭ꯔꯕꯅꯦ ꯍꯌꯦꯡꯗꯣ ꯎꯅꯔꯣ Ha. Asheꯡꯕꯒꯤꯔꯣ Thibi? ꯑꯁꯦꯡꯕꯩꯅꯦ Ado, mafamdi. ꯃꯅꯤꯡ ꯂꯩꯀꯥꯏ ꯂꯝꯄꯥꯛꯇ Oh. Adui thamage ko. As. Hayengdi thamoida leba wafamse. Mafamda loine hekta phongtoge. ꯁꯤ ꯑꯣꯏꯔꯗꯤ ꯐꯖꯔꯅꯤ ꯃꯥꯅ ꯎꯕꯗ ꯉꯥꯎꯔꯅꯤꯕ ꯁꯤꯒꯤ ꯁꯨꯠꯁꯦ ꯍꯦꯛꯇ ꯁꯦꯠꯂꯒ ꯆꯠꯂꯒꯦꯗ ꯍꯌꯦꯡꯅꯤꯀꯣ ꯊꯥꯅꯈꯤꯕ ꯃꯇꯝ ꯋꯥꯅ ꯂꯦꯟꯗꯧꯔꯤꯗ ꯑꯍꯤꯡꯁꯦ
ꯇꯨꯝꯕ ꯂꯥꯛꯑꯣ ꯂꯥꯛꯑꯣ ꯇꯨꯝꯕ ꯁꯤ ꯇꯥꯔꯤꯛꯁꯤꯕꯨ ꯅꯪꯒꯤꯔꯣ ꯅꯠꯇꯦ ꯃꯃꯥ ꯆꯤꯆꯦꯒꯤ ꯑꯣꯏꯔꯝꯃꯅꯤ ꯅꯪ ꯐꯖꯅ ꯊꯝꯖꯜꯂꯣ ꯍꯣꯏ ꯃꯃꯥ ꯊꯣꯏꯕꯤ 이마ꯊꯕꯛ ꯆꯠꯂꯨꯈꯤꯒꯦ ꯃꯣꯃꯣꯁꯨ ꯇꯨꯏꯁꯟ ꯊꯤꯜꯂꯝꯃꯒꯦ ꯅꯪ ꯐꯖꯅ ꯂꯩꯔꯝꯃꯨꯀꯣ ꯂꯥꯛꯑꯣ 이bungo ꯆꯠꯁꯤ ꯂꯥꯛꯑꯣ ꯇꯣꯝꯕ ꯂꯥꯏꯔꯤꯛ ꯐꯥꯛꯇꯣ 이봐 ꯍꯧꯔꯣ ꯉꯔꯥꯡ ꯑꯩꯅ ꯍꯣꯝꯋꯥꯔꯛ ꯄꯤꯈꯤꯕꯗꯣ ꯇꯧꯔꯕꯣ ꯅꯪ ꯉꯔꯥꯡ ꯍꯣꯝꯋꯥꯔꯛ ꯄꯤꯈꯤꯕꯗꯣ ꯄꯨꯊꯣꯔꯛ ꯌꯦꯡꯒꯦ 이러 ꯇꯣꯝꯕꯤ 이러 ꯅꯪ ꯀꯩꯗꯧꯔꯦ 이러 1 2 3 이러 ꯃꯤ ꯌꯦꯡ ꯂꯩꯔꯦ ꯁꯦ 알로제 이마이 खु이가 फजैने 이러 मखा 이러 ꯇꯣꯝꯕ ꯌꯦꯡꯒꯦ ꯆꯨꯝꯃꯦ 39 ꯆꯨꯝꯃꯦ ꯑꯦ ꯇꯣꯝꯕ ꯁꯤꯗꯤ ꯀꯅꯥꯒꯤꯅꯣ ꯆꯤꯆꯦꯒꯤ ꯆꯤꯆꯦꯒꯤꯗꯤ ꯀꯩꯗꯧꯕꯩ ꯄꯨꯔꯛꯏꯕ ꯅꯪꯗꯤ ꯏꯃꯥꯅ ꯉꯁꯥꯏ ꯃꯥꯡꯒꯣꯟꯗ ꯂꯩꯔꯝꯕꯗꯨꯗ ꯆꯤꯆꯦꯒꯤ ꯑꯣꯏꯔꯝꯅꯤꯅ ꯍꯥꯞꯆꯜꯂꯛꯄꯅꯦ ꯑꯣ ꯐꯔꯦ 이러 이bungo nang 이마기 아와버세 카식다 캉드러바 낭보 ꯑꯁ ꯑꯩꯈꯣꯏ ꯃꯥꯁꯤꯗꯤꯕ 이마시디 나띠 ꯅꯪ ꯆꯍꯤ ꯀꯌꯥ ꯁꯨꯔꯦ ꯅꯪ ꯅꯌꯨꯝ ꯄꯥꯟꯕꯒꯤ ꯃꯇꯝ ꯌꯧꯔꯕꯅꯤꯅꯦ ꯍꯩ ꯀꯥꯟꯅꯗꯦ ꯅꯪꯅ ꯄꯨꯁꯜꯂꯛꯀꯦ ꯍꯥꯏꯕ꯭ꯔꯥ ꯏꯃꯥꯅꯅꯦ ꯊꯤꯔꯨꯁꯨ ꯍꯥꯏꯕ꯭ꯔꯥ ꯑꯁ ꯑꯩꯈꯣꯏ ꯃꯥꯁꯤꯗꯤ ꯇꯜꯂꯤꯍꯦ ꯀꯔꯤꯅꯣꯅꯦ ꯇꯧꯔꯤꯁꯤꯕꯣ ꯑꯩꯗꯤ ꯄꯨꯔꯥ ꯍꯦꯛ ꯆꯥꯛꯏꯗꯀꯣ ꯍꯩ ꯅꯪꯅ ꯌꯥꯗ꯭ꯔꯗꯤꯅꯦ ꯑꯩꯅ ꯍꯥꯏꯔꯣꯅꯤꯀꯣ ꯊꯣꯏꯕꯤ ꯅꯪꯅ ꯗꯥꯂꯦꯝꯕꯕꯨ ꯅꯨꯡꯁꯤ ꯍꯥꯏꯕ ꯈꯪꯂꯝꯂꯕꯗꯤ ꯑꯩ ꯅꯈꯣꯏ ꯑꯅꯤꯒꯤ ꯃꯔꯛꯇ ꯌꯦꯠꯂꯝꯂꯣꯏ ꯑꯩꯒꯤ ꯅꯨꯡꯁꯤꯕꯗ ꯅꯪꯅ ꯀꯔꯤꯁꯨ ꯌꯦꯠꯇꯦꯗ ꯑꯩꯒꯤ ꯅꯨꯡꯁꯤꯕꯁꯦ ꯉꯁꯤꯁꯨ ꯂꯦꯡꯗꯅ ꯂꯩ ꯍꯌꯦꯡꯁꯨ ꯂꯦꯡꯗꯅ ꯂꯩꯒꯅꯤ ꯃꯕꯨꯡ ꯃꯆꯟ ꯑꯅꯤꯒꯤ ꯅꯨꯡꯁꯤꯕꯕꯨ ꯀꯅꯥꯅ ꯊꯥꯗꯠꯄ ꯉꯝꯒꯅꯤ ꯊꯣꯏꯕꯤ ꯅꯪ ꯉꯁꯤꯁꯨ ꯑꯩꯉꯣꯟꯗ ꯋꯥ ꯂꯣꯠꯂꯦ ꯉꯁꯤ ꯐꯥꯎꯕꯗ ꯑꯩꯅ ꯀꯅꯥꯗꯁꯨ ꯑꯩꯒꯤ ꯋꯥ ꯂꯣꯠꯄ ꯂꯩꯇ꯭ꯔꯤ ꯂꯣꯠꯁꯨ ꯂꯣꯠꯂꯣꯏ ꯑꯩ ꯄꯨꯝꯅꯃꯛ ꯈꯪꯂꯒ ꯂꯥꯛꯂꯕꯅꯤ ꯅꯪ ꯑꯩꯉꯣꯟꯗ ꯋꯥ ꯂꯣꯠꯂꯒꯅꯨ ꯃꯇꯝ ꯈꯔ ꯅꯈꯣꯏ ꯑꯅꯤꯒꯤ ꯃꯐꯝꯗ ꯑꯩ ꯌꯦꯠꯂꯨꯔꯦ ꯉꯁꯤꯗꯒꯤꯗꯤ ꯑꯩ ꯅꯈꯣꯏ ꯑꯅꯤꯒꯤ ꯃꯐꯝꯗ ꯑꯩ ꯌꯦꯠꯂꯔꯣꯏ ꯅꯪ ꯑꯩꯕꯨ ꯋꯥꯔꯧꯒꯅꯨꯀꯣ ꯂꯩꯁꯅꯥ ꯂꯩꯁꯅꯥ ꯂꯩꯁꯅꯥ
Hello. Thebe. Ai loisanba loireko. Ai tholokadrobane. Thongana thoga ngaramoko. Ai changaroiba. Phani ngaijaramage madam. Hoise. Ai tholabane. Thamage ko. Laisna. Ai diba nangna tawiste taliko. As yare he. Thame ko. Ai tholabane. Yam songe, kamay tawdoino? Ho, dubaro, nangna nuksijaba nupa phangamdagi oiramniye. Oh, adugiro haisa, mihinjongi sa. Dalemba, laabo. Dalemba su laabo nina ay saida lairamge. Nabani wari saramuko. Thebe, amta ngaiko. Kadoroge dalemba. Thebe, nangna tawise karino? Aina kari tawroge. Namanabi amagidamak nangi nungsibabu kathokpa ngamnadra. Karino dalemba, nangna haisibo. Aina hangise hana khumo. Nang Lishnagidamak nangi asengba nungsiba adubu kathokpa ngamnagadra. Dalemba, nangna hairido ay wakhan taba ngamdre. Lishna, ay saida lairamge ko. Thebe, aigi wahangi pakhum piangko. Dalemba, kari karamba pakhum pigadaba walige. Adudi hayo, nang aibu nungsidabra. Nushi, aina Dalemba bu thamoi sengna nungsi. Ay pukminaba ibung amagum. Thebe, nang aibu waroribra. Ay kanada suwaro balaite. Lishna, nangbu Dalemba na yamna nuksijabane. Nangdi laibak phabi maitai sanurani. Dalemba, Lishna na nangbu su yamna nuksijabane. Aigi nuksiraba ita Lishna se. Luna to ko.
ꯅꯈꯣꯏ ꯑꯅꯤꯒꯤ ꯄꯟꯊꯨꯡꯅ ꯑꯩꯒꯤ ꯑꯄꯦꯟꯕ ꯑꯣꯏꯖꯒꯦꯀꯣ ꯊꯣꯏꯕꯤ ꯅꯪꯅ ꯂꯣꯠꯀꯦ ꯈꯟꯅ ꯂꯣꯠꯂꯕꯁꯨ ꯀꯌꯥꯝ ꯀꯨꯏꯅ ꯂꯣꯠꯄ ꯉꯝꯒꯅꯤ ꯑꯩ ꯀꯅꯥꯗꯁꯨ ꯀꯔꯤꯁꯨ ꯂꯣꯠꯇꯦ ꯑꯩꯅ ꯍꯥꯏꯔꯤꯁꯦ ꯑꯁꯦꯡꯕꯅꯦ ꯑꯃꯨꯛꯇꯗꯤ ꯊꯥꯖꯕꯤꯌꯣ ꯑꯗꯨꯗꯤ ꯃꯁꯤꯅ ꯀꯔꯤꯅꯣ